ꯑꯍꯥꯟꯕꯗ ꯃꯔꯨꯑꯣꯏꯕ ꯄꯥꯎ꯫ ꯀꯨꯀꯤ ꯈꯨꯠꯂꯥꯏ ꯄꯥꯏꯕꯁꯤꯡꯅ ꯅꯣꯡꯃꯩ ꯆꯤꯡꯗꯣꯜꯗ ꯐꯥꯅꯅꯕ ꯍꯣꯠꯅꯔꯝꯕ ꯃꯣꯔꯦꯗ ꯂꯩꯕ ꯃꯅꯤꯄꯨꯔ ꯄꯨꯂꯤꯁ ꯀꯃꯥꯟꯗꯣꯒꯤ ꯄꯔꯁꯣꯅꯦꯜ ꯑꯅꯤ ꯁꯤꯅꯤꯡꯆꯤꯠꯇ ꯍꯤꯡꯍꯧꯔꯦ꯫ ꯁ꯭ꯇꯦꯠ ꯑꯁꯤꯗ ꯄ꯭ꯔꯁꯤꯗꯦꯟꯠ ꯔꯨꯜ ꯂꯥꯛꯂꯕꯁꯨ ꯑꯩꯈꯣꯏꯒꯤ ꯆꯞ ꯆꯥꯕ ꯊꯧꯅꯥ ꯂꯤꯡꯖꯦꯜ ꯎꯠꯊꯣꯛꯇꯨꯅ ꯃꯅꯤꯄꯨꯔ ꯀꯟꯃꯤꯟꯅꯅꯕ ꯃꯊꯧ ꯇꯥꯏ ꯍꯥꯏꯅ ꯇꯤ.ꯑꯩꯆ. ꯕꯤꯟꯗ꯭ꯔꯥꯅ ꯍꯥꯏꯈ꯭ꯔꯦ꯫ ꯑꯃꯗꯤ ꯐꯨꯕꯥꯛꯆꯥꯎ ꯏꯈꯥꯏ ꯑꯋꯥꯡ ꯂꯩꯀꯥꯏꯗ ꯀꯨꯀꯤ ꯈꯨꯠꯂꯥꯏ ꯄꯥꯏꯕꯁꯤꯡꯅ ꯀꯥꯞꯁꯤꯜꯂꯛꯈꯤꯕ ꯄꯣꯈꯥꯏꯗ꯭ꯔꯤꯕ ꯕꯣꯝ ꯑꯃ ꯑꯦꯛꯁꯄꯥꯔꯠꯀꯤ ꯀꯥꯡꯕꯨꯅ ꯑꯁꯣꯏ ꯑꯉꯥꯝ ꯌꯥꯎꯗꯅ ꯄꯣꯈꯥꯏꯍꯟꯈ꯭ꯔꯦ꯫ ꯃꯃꯤ ꯇꯤꯚꯤ ꯅ꯭ꯌꯨꯁ ꯃꯤꯠꯌꯦꯡ ꯇꯥꯕꯤꯔꯤꯕ ꯄꯨꯝꯅꯃꯛꯄꯨ ꯊꯣꯉꯥꯝ ꯕꯤꯁ꯭ꯋꯅꯥꯊꯅ ꯈꯨꯔꯨꯝꯖꯔꯤ꯫ ꯄꯥꯎ ꯁꯟꯗꯣꯛꯅ ꯄꯤꯖꯔꯤ꯫ ꯀꯨꯀꯤ ꯈꯨꯠꯂꯥꯏ ꯄꯥꯏꯕꯁꯤꯡꯅ ꯅꯣꯡꯃꯩ ꯆꯤꯡꯗꯣꯜꯗ ꯐꯥꯅꯅꯕ ꯍꯣꯠꯅꯔꯝꯕ ꯃꯣꯔꯦꯗ ꯂꯩꯕ ꯃꯅꯤꯄꯨꯔ ꯄꯨꯂꯤꯁ ꯀꯃꯥꯟꯗꯣꯒꯤ ꯄꯔꯁꯣꯅꯦꯜ ꯑꯅꯤ ꯁꯤꯅꯤꯡꯆꯤꯠꯇ ꯍꯤꯡꯍꯧꯔꯦ꯫ ꯃꯣꯔꯦꯗ ꯀꯥꯔꯐ꯭ꯌꯨ ꯇꯦꯟꯁꯤꯟꯈ꯭ꯔꯦ꯫ ꯕꯤ.ꯑꯦꯁ.ꯑꯦꯐ., ꯁꯤ.ꯑꯥꯔ.ꯄꯤ.ꯑꯦꯐ. ꯑꯃꯗꯤ ꯑꯁꯥꯝ ꯔꯥꯏꯐꯜꯁꯅ ꯃꯣꯔꯦꯗ ꯂꯩꯕ ꯄꯨꯂꯤꯁ ꯑꯃꯗꯤ ꯀꯃꯥꯟꯗꯣ ꯁꯦꯜ ꯃꯄꯥꯟ ꯊꯣꯛꯍꯟꯈꯤꯗ꯭ꯔꯦ꯫ ꯍꯤꯔꯝ ꯑꯁꯤꯗ ꯃꯃꯤ ꯇꯤꯚꯤꯒꯤ ꯄꯥꯎꯗꯝ ꯑꯃ꯫ ꯀꯨꯀꯤ ꯈꯨꯠꯂꯥꯏ ꯄꯥꯏꯕꯁꯤꯡꯅ ꯅꯣꯡꯃꯩ ꯆꯤꯡꯗꯣꯜꯗ ꯐꯥꯗꯨꯅ ꯄꯨꯅꯕ ꯍꯣꯠꯅꯔꯝꯕ ꯃꯣꯔꯦ ꯄꯨꯂꯤꯁ ꯀꯃꯥꯟꯗꯣꯒꯤ ꯄꯔꯁꯣꯅꯦꯜ ꯑꯅꯤ ꯁꯤꯅꯤꯡꯆꯤꯠꯇ ꯍꯤꯡꯍꯧꯔꯦ꯫ ꯄꯔꯁꯣꯅꯦꯜ ꯑꯅꯤ ꯑꯗꯨꯒꯤ ꯃꯅꯨꯡꯗ ꯑꯃꯗꯤ ꯁꯣꯛꯇꯨꯅ ꯃꯣꯔꯦ ꯄꯤ.ꯑꯩꯆ.ꯁꯤꯗ ꯂꯥꯏꯀꯠꯅꯈ꯭ꯔꯦ꯫ ꯍꯥꯏꯔꯤꯕ ꯊꯧꯗꯣꯛ ꯑꯁꯤ ꯉꯁꯤ ꯑꯌꯨꯛ ꯄꯨꯡ 10 ꯍꯦꯜꯂꯛꯄ ꯃꯇꯝꯗ ꯃꯣꯔꯦ ꯄꯨꯂꯤꯁ ꯁ꯭ꯇꯦꯁꯟꯗꯒꯤ ꯏꯔꯥꯞ ꯂꯥꯞꯇꯅ ꯂꯩꯕ ꯃꯣꯔꯦ ꯒꯦꯠ ꯅꯝꯕꯔ 2 ꯌꯧꯔꯝꯗꯥꯏ ꯃꯅꯥꯛꯀꯤ ꯅꯦꯄꯥꯂꯤ ꯕꯁꯇꯤꯗ ꯊꯣꯛꯈꯤꯕꯅꯤ ꯍꯥꯏꯔꯤ꯫ ꯁꯣꯛꯂꯕ ꯄꯔꯁꯣꯅꯦꯜ ꯑꯗꯨꯒꯤ ꯃꯃꯤꯡ ꯕꯨꯂꯨ ꯀꯧꯏ꯫ ꯊꯧꯗꯣꯛ ꯑꯁꯤꯒꯤ ꯃꯇꯥꯡꯗ ꯃꯃꯤ ꯇꯤꯚꯤꯅ ꯐꯪꯕ ꯄꯥꯎꯒꯤ ꯃꯇꯨꯡ ꯏꯟꯅꯗꯤ, ꯁꯣꯛꯇꯨꯅ ꯂꯥꯏꯀꯠꯅꯔꯤꯕ ꯀꯃꯥꯟꯗꯣꯒꯤ ꯄꯔꯁꯣꯅꯦꯜ ꯕꯨꯂꯨꯒ ꯑꯇꯣꯞꯄ ꯔꯣꯕꯤꯟꯁꯟ ꯀꯧꯕ ꯄꯔꯁꯣꯅꯦꯜ ꯑꯃꯒ ꯃꯈꯣꯏ ꯑꯅꯤ ꯁꯤꯚꯤꯜ ꯗ꯭ꯔꯦꯁꯇ ꯃꯣꯔꯦ ꯅꯦꯄꯥꯂꯤ ꯕꯁꯇꯤꯗ ꯂꯩꯕ ꯐꯥꯔꯃꯥꯁꯤ ꯑꯃꯗꯒꯤ ꯍꯤꯗꯥꯛ ꯂꯩꯅꯕ ꯆꯠꯄ ꯃꯇꯝꯗ ꯀꯨꯀꯤ ꯈꯨꯠꯂꯥꯏ ꯄꯥꯏꯕ ꯃꯤꯑꯣꯏ ꯈꯔꯅ ꯃꯈꯣꯏ ꯑꯅꯤꯕꯨ ꯐꯥꯅꯕ ꯍꯣꯠꯅꯔꯛꯄꯗꯒꯤ ꯃꯐꯝ ꯑꯗꯨꯗꯒꯤ ꯃꯈꯣꯏ ꯑꯅꯤ ꯅꯥꯟꯊꯣꯛꯇꯨꯅ ꯆꯦꯜꯂꯛꯈꯤ꯫ ꯑꯗꯨꯕꯨ ꯃꯈꯣꯏ ꯑꯅꯤꯅ ꯆꯦꯜꯂꯛꯄ ꯃꯇꯝꯗ ꯑꯣꯛꯇꯣ ꯑꯃꯅ ꯑꯃꯨꯛ ꯊꯠꯆꯤꯜꯂꯛꯄꯗꯒꯤ ꯕꯨꯂꯨ ꯑꯣꯛꯇꯣ ꯑꯗꯨꯗ ꯌꯩꯁꯤꯟꯕꯗꯒꯤ ꯀꯣꯛꯀꯤ ꯁꯔꯨꯛꯇ ꯑꯁꯣꯛ ꯑꯄꯟ ꯅꯪꯈꯤ꯫ ꯁꯣꯛꯂꯕ ꯕꯨꯂꯨ ꯑꯃꯁꯨꯡ ꯔꯣꯕꯤꯟꯁꯟ ꯃꯐꯝ ꯑꯗꯨꯗꯒꯤ ꯆꯦꯜꯂꯛꯄ ꯃꯇꯝꯗ ꯀꯨꯀꯤ ꯈꯨꯠꯂꯥꯏ ꯄꯥꯏꯕꯁꯤꯡ ꯑꯗꯨꯅ ꯃꯈꯣꯏ ꯑꯅꯤ ꯅꯣꯡꯃꯩ ꯔꯥꯎꯟ ꯈꯔꯁꯨ ꯀꯥꯞꯂꯛꯈꯤ ꯍꯥꯏꯔꯤ꯫ ꯑꯗꯨꯝ ꯑꯣꯏꯅꯃꯛ ꯃꯈꯣꯏ ꯑꯅꯤꯗ ꯅꯣꯡꯃꯩ ꯃꯔꯨꯁꯤꯡꯅ ꯄꯥꯟꯈꯤꯕꯗꯤ ꯂꯩꯇꯦ ꯍꯥꯏꯔꯤ꯫ ꯊꯧꯗꯣꯛ ꯑꯗꯨ ꯊꯣꯛꯂꯦ ꯍꯥꯏꯕ ꯄꯥꯎ ꯍꯦꯛ ꯐꯪꯕꯗꯒꯤ ꯃꯣꯔꯦ ꯄꯨꯂꯤꯁ ꯑꯃꯗꯤ ꯀꯃꯥꯟꯗꯣꯒꯤ ꯄꯥꯔꯁꯣꯅꯦꯜꯁꯤꯡ ꯊꯣꯛꯂꯛꯇꯨꯅ ꯆꯦꯟꯅꯔꯤꯕ ꯃꯤꯑꯣꯏꯁꯤꯡ ꯑꯗꯨꯒꯤ ꯈꯣꯡꯒꯨꯜ ꯂꯤꯅꯕ ꯍꯣꯠꯅꯈꯤ꯫ ꯑꯗꯨꯕꯨ ꯏꯔꯥꯡ ꯆꯥꯎꯊꯣꯔꯛꯄ ꯌꯥꯏ ꯍꯥꯏꯕꯒꯤ ꯆꯤꯡꯅꯕ ꯂꯩꯕꯗꯒꯤ ꯃꯣꯔꯦꯗ ꯂꯩꯕ BSF, CRPF ꯑꯃꯁꯨꯡ ꯑꯁꯥꯝ ꯔꯥꯏꯐꯜꯒꯤ ꯀꯥꯡꯕꯨꯅ ꯄꯨꯂꯤꯁ ꯑꯃꯁꯨꯡ ꯀꯃꯥꯟꯗꯣꯒꯤ ꯄꯥꯔꯁꯣꯅꯦꯜꯁꯤꯡ ꯑꯗꯨ ꯀꯦꯝꯗꯒꯤ ꯃꯄꯥꯟ ꯊꯣꯛꯍꯟꯗꯅ ꯉꯥꯛ ꯁꯦꯟꯗꯨꯅ ꯊꯝꯂꯤ ꯍꯥꯏꯔꯤ꯫ ꯑꯃꯔꯣꯝꯗ ꯊꯧꯗꯣꯛ ꯑꯗꯨ ꯊꯣꯛꯈ꯭ꯔꯕ ꯃꯇꯨꯡ ꯃꯅꯤꯄꯨꯔ ꯂꯩꯉꯥꯛꯀꯤ ꯃꯥꯏꯀꯩꯗꯒꯤ ꯑꯍꯦꯟꯕ ꯄꯥꯝꯗꯕ ꯊꯧꯗꯣꯛꯁꯤꯡ ꯊꯣꯛꯂꯛꯄ ꯌꯥꯏ ꯍꯥꯏꯕ ꯆꯤꯡꯅꯕ ꯂꯩꯕꯗꯒꯤ ꯈꯨꯗꯛꯇ ꯃꯣꯔꯦꯗ ꯊꯝꯂꯝꯕ ꯀꯥꯔꯐ꯭ꯌꯨ ꯇꯦꯟꯁꯤꯟꯈꯤꯕ ꯂꯣꯏꯅꯅ ꯍꯧꯖꯤꯛ ꯁꯦꯟꯇ꯭ꯔꯦꯜ ꯐꯣꯔꯁꯁꯤꯡꯅ ꯃꯣꯔꯦꯒꯤ ꯑꯀꯣꯏꯕ ꯃꯐꯝꯁꯤꯡꯗ ꯑꯀꯟꯕ ꯃꯑꯣꯡꯗ ꯉꯥꯛ ꯁꯦꯟꯕꯒꯤ ꯊꯕꯛ ꯆꯠꯊꯔꯤ ꯍꯥꯏꯔꯤ꯫ ꯁ꯭ꯇꯦꯠ ꯑꯁꯤꯗ ꯄ꯭ꯔꯁꯤꯗꯦꯟꯠ ꯔꯨꯜ ꯂꯥꯛꯂꯕꯁꯨ ꯑꯩꯈꯣꯏꯒꯤ ꯆꯞ ꯆꯥꯕ ꯊꯧꯅꯥ ꯂꯤꯡꯖꯦꯜ ꯎꯠꯊꯣꯛꯇꯨꯅ ꯃꯅꯤꯄꯨꯔ ꯀꯟꯃꯤꯟꯅꯅꯕ ꯃꯊꯧ ꯇꯥꯏ꯫ ꯄ꯭ꯔꯁꯤꯗꯦꯟꯠ ꯔꯨꯜꯕꯨ ꯑꯩꯈꯣꯏꯅ ꯀꯤꯕꯒꯤ ꯃꯊꯧ ꯇꯥꯗꯦ, ꯊꯧꯅꯥ ꯐꯅ ꯊꯦꯡꯅꯃꯤꯟꯅꯁꯤ ꯍꯥꯏꯅ Th ꯕꯤꯟꯗ꯭ꯔꯥꯅ ꯍꯥꯏꯈ꯭ꯔꯦ꯫ ꯊꯧꯗꯣꯛ ꯑꯁꯤꯒꯤ ꯃꯇꯥꯡꯗ ꯑꯀꯟꯅꯕ ꯄꯥꯎꯗꯝ ꯑꯃ꯫ ꯃꯅꯤꯄꯨꯔꯗ ꯍꯧꯖꯤꯛ ꯊꯣꯛꯂꯤꯕ ꯂꯥꯟ ꯑꯁꯤ ꯀꯥꯡꯂꯨꯞ ꯑꯅꯤꯒꯤ ꯃꯔꯛꯇ ꯊꯣꯛꯄ ꯅꯠꯇꯦ꯫ ꯃꯅꯤꯄꯨꯔꯕꯨ ꯊꯨꯒꯥꯏꯕ ꯄꯥꯝꯕ ꯅꯥꯔꯀꯣ ꯇꯦꯔꯣꯔꯤꯁꯠꯁꯤꯡ ꯑꯃꯗꯤ ꯃꯩꯇꯩꯅ ꯂꯨꯆꯤꯡꯕ ꯃꯅꯤꯄꯨꯔꯕꯨ ꯅꯨꯡꯁꯤꯖꯕ ꯀꯥꯡꯂꯨꯞꯁꯤꯡꯅ ꯊꯦꯡꯅꯕ ꯂꯥꯟ ꯑꯃꯅꯤ꯫ ꯅꯥꯔꯀꯣ ꯇꯦꯔꯣꯔꯤꯁꯠꯁꯤꯡ ꯑꯁꯤꯗ ꯀꯅꯥ ꯀꯅꯥ ꯌꯥꯎꯔꯤꯕꯒꯦ, ꯑꯩꯈꯣꯏꯒꯤ ꯌꯦꯛꯅꯕ ꯀꯅꯥꯅꯣ ꯍꯥꯏꯕꯗꯨ ꯑꯩꯈꯣꯏ ꯈꯪꯗꯣꯛꯃꯤꯟꯅꯕ ꯃꯊꯧ ꯇꯥꯏ꯫ ꯃꯁꯤꯗ ꯂꯝꯗꯝ ꯑꯁꯤꯒꯤ ꯚꯣꯠ ꯀꯥꯕ ꯀꯥꯗꯕ ꯄꯣꯂꯤꯇꯤꯁꯤꯌꯟ ꯀꯌꯥ, ꯂꯨꯆꯤꯡꯕ ꯀꯌꯥ, ꯁꯦꯟꯖꯥꯎ ꯄꯥꯏꯕ ꯀꯌꯥ, ꯈꯨꯠꯂꯥꯏ ꯄꯥꯏꯕ ꯀꯌꯥ ꯑꯃꯗꯤ ꯏꯃꯨꯡ ꯄꯨꯕ ꯉꯝꯅꯕ ꯍꯣꯠꯅꯕꯗ ꯅꯣꯡꯃꯒꯤ ꯈꯔ ꯐꯪꯂꯕꯗꯤ ꯈꯟꯗꯨꯅ ꯄꯣꯠ ꯌꯣꯟꯊꯣꯛ ꯌꯣꯟꯁꯤꯟ ꯇꯧꯔꯤꯕ ꯂꯥꯏꯔꯕ ꯀꯌꯥ ꯌꯥꯎꯔꯤ ꯍꯥꯏꯅ Th ꯕ꯭ꯔꯤꯟꯗꯥꯅ ꯍꯥꯏꯈ꯭ꯔꯦ꯫ ꯋꯥꯐꯝ ꯑꯁꯤ ꯉꯔꯥꯡ ꯑꯩꯈꯣꯏ ꯄꯨꯜꯂꯁꯤ ꯍꯥꯏꯕ ꯀꯦꯝꯄꯦꯟꯒꯤ ꯁꯔꯨꯛ ꯑꯃ ꯑꯣꯏꯅ ꯀꯤꯍꯣꯝ ꯃꯦꯗꯤꯌꯥ ꯏꯟꯇꯔꯄ꯭ꯔꯥꯏꯖꯦꯁꯅ ꯁꯤꯟꯗꯨꯅ ꯈꯥꯡꯉꯕꯣꯛ ꯃꯌꯥꯏ ꯂꯩꯀꯥꯏꯗ ꯂꯩꯕ ꯂꯥꯏꯂꯝ ꯊꯣꯛꯐꯝ ꯀꯝꯃ꯭ꯌꯨꯅꯤꯇꯤ ꯍꯣꯜꯗ ꯄꯥꯡꯊꯣꯛꯈꯤꯕ ꯃꯤꯌꯥꯝꯒꯤ ꯑꯣꯏꯕ ꯃꯤꯐꯝꯗ ꯋꯥ ꯉꯥꯡꯂꯗꯨꯅ ꯍꯥꯏꯈꯤꯕꯅꯤ꯫ ꯃꯍꯥꯛꯅ ꯍꯥꯏꯈꯤ, ꯅꯨꯃꯤꯠ 67ꯅꯤ ꯁꯨꯔꯕ ꯐꯥꯎꯕꯗ ꯀꯔꯤꯒꯤꯗꯃꯛꯇ ꯃꯅꯤꯄꯨꯔꯒꯤ ꯂꯩꯉꯥꯛꯅ ꯑꯃꯗꯤ ꯁꯦꯟꯇꯔ ꯂꯩꯉꯥꯛꯅ ꯇꯨꯃꯤꯟꯅ ꯂꯩꯔꯤꯕꯅꯣ ꯍꯥꯏꯕꯗꯨ ꯈꯟꯊꯃꯤꯟꯅꯁꯤ꯫ ꯍꯧꯖꯤꯛ ꯃꯅꯤꯄꯨꯔꯒꯤ ꯂꯩꯉꯥꯛ ꯑꯁꯤ ꯂꯩꯕꯒꯤ ꯀꯥꯟꯅꯕ ꯑꯃꯗꯤ ꯃꯥꯡꯖꯕ ꯍꯥꯏꯕꯗꯨ ꯃꯤꯌꯥꯝꯅ ꯋꯥꯈꯜ ꯇꯥꯃꯤꯟꯅꯁꯤ꯫ ꯑꯁꯨꯛ ꯀꯨꯏꯔꯕ ꯃꯇꯝ ꯑꯁꯤꯗ ꯃꯥꯡꯂꯝꯆꯠꯇ ꯊꯣꯛꯈꯤꯕ ꯑꯆꯧꯕ ꯊꯧꯗꯣꯛ ꯋꯥꯊꯣꯛ ꯀꯌꯥꯗ ꯊꯧꯗꯥꯡ ꯂꯧꯈ꯭ꯔꯕꯁꯨ ꯉꯁꯤꯗꯤ ꯂꯝꯗꯝ ꯑꯁꯤꯗ CSOꯁꯤꯡ ꯀꯗꯥꯏꯗ ꯂꯩꯈ꯭ꯔꯕꯒꯦ ꯍꯥꯏꯕ ꯎꯈꯤꯗ꯭ꯔꯦ꯫ ꯍꯧꯖꯤꯛ ꯑꯣꯏꯔꯤꯕ ꯃꯅꯤꯄꯨꯔꯒꯤ ꯐꯤꯕꯝ ꯑꯁꯤꯗ ꯃꯅꯤꯄꯨꯔꯒꯤ ꯃꯩꯇꯩꯁꯤꯡꯅ ꯄ꯭ꯔꯁꯤꯗꯦꯟꯠ ꯔꯨꯜ ꯂꯥꯛꯄꯗ ꯑꯩꯈꯣꯏ ꯀꯤꯗꯦ ꯍꯥꯏꯕꯁꯤ ꯎꯠꯄꯒꯤ ꯃꯊꯧ ꯇꯥꯏ꯫ ꯄ꯭ꯔꯁꯤꯗꯦꯟꯠ ꯔꯨꯜ ꯂꯥꯛꯂꯕꯁꯨ ꯑꯩꯈꯣꯏ ꯆꯞ ꯆꯥꯕ ꯊꯧꯅꯥ ꯂꯤꯡꯖꯦꯜ ꯎꯠꯊꯣꯛꯇꯨꯅ ꯃꯅꯤꯄꯨꯔ ꯀꯟꯃꯤꯟꯅꯅꯕ ꯃꯊꯧ ꯇꯥꯏ꯫ ꯄ꯭ꯔꯁꯤꯗꯦꯟꯠ ꯔꯨꯜꯕꯨ ꯑꯩꯈꯣꯏꯅ ꯀꯤꯕꯒꯤ ꯃꯊꯧ ꯇꯥꯗꯦ, ꯊꯧꯅꯥ ꯐꯅ ꯊꯦꯡꯅꯃꯤꯟꯅꯁꯤ꯫ ꯂꯩꯉꯥꯛ ꯑꯁꯤ ꯂꯩꯕꯅ ꯍꯦꯟꯅ ꯑꯩꯈꯣꯏꯒꯤ ꯊꯧꯅꯥ ꯍꯟꯊꯅꯕ ꯃꯆꯥꯛ ꯑꯣꯏꯍꯜꯂꯦ ꯍꯥꯏꯅꯁꯨ ꯇꯦꯆ ꯕ꯭ꯔꯤꯟꯗꯥꯅ ꯃꯤꯌꯥꯝꯗ ꯐꯣꯡꯗꯣꯛꯈꯤ꯫ ꯁꯤꯅ ꯃꯊꯃꯣꯏꯅ ꯄꯦꯟꯕ ꯊꯕꯛ ꯑꯃꯠꯇ ꯃꯈꯣꯏ ꯑꯃꯗꯤ ꯃꯈꯣꯏꯒꯤ ꯃꯤꯍꯨꯠꯅ ꯊꯣꯛꯂꯛꯑꯒ ꯑꯩꯈꯣꯏꯒꯤ ꯃꯥꯡꯗ ꯆꯪꯁꯤꯜꯂꯤꯕ ꯂꯥꯟꯐꯝꯁꯤꯗ ꯁꯔꯀꯥꯔ ꯑꯁꯤꯅ ꯁꯤꯒꯤ ꯊꯕꯛꯁꯤ ꯇꯧꯔꯛꯑꯒꯗꯤ ꯑꯩꯈꯣꯏꯁꯤ ꯄꯦꯜꯂꯦ, ꯌꯥꯔꯦ, ꯁꯔꯀꯥꯔꯁꯤ ꯆꯨꯝꯃꯦ, ꯃꯇꯤꯡ ꯊꯣꯛꯂꯛꯑꯦ ꯍꯥꯏꯕ ꯊꯕꯛ ꯑꯝꯇ ꯎꯕꯤꯈ꯭ꯔꯕ 67 ꯗꯦꯁꯤꯗ? ꯎꯗꯦ꯫ ꯃꯈꯣꯏꯅ ꯑꯩꯈꯣꯏ ꯄꯦꯟꯅꯕ ꯋꯥꯍꯩ ꯑꯃꯠꯇ ꯊꯝꯃꯛꯈꯤꯕ ꯂꯩꯕ꯭ꯔꯥꯕ? ꯂꯩꯇꯦ꯫ ꯑꯗꯨ ꯑꯣꯏꯇꯥꯔꯒꯗꯤ ꯀꯨꯀꯤ ꯃꯤ 10ꯁꯤ ꯃꯈꯣꯏꯒꯤ ꯄ꯭ꯔꯖꯥꯒ ꯃꯤꯌꯥꯝꯒ ꯄꯨꯟꯅ ꯆꯠꯃꯤꯟꯅꯩ, ꯃꯣꯏ ꯆꯞ ꯆꯥꯅ ꯈꯣꯡꯐꯝ ꯑꯃꯠꯇ ꯑꯣꯏꯅ ꯂꯦꯞꯃꯤꯟꯅꯩ꯫ ꯃꯅꯤꯄꯨꯔꯒꯤ ꯒꯚꯔꯟꯃꯦꯟꯠ ꯑꯩꯈꯣꯏꯒ ꯆꯞ ꯃꯥꯟꯅꯅ ꯂꯦꯞꯃꯤꯟꯅꯕ꯭ꯔꯥ? ꯂꯦꯞꯃꯤꯟꯅꯗꯕ꯭ꯔꯥ? ꯂꯦꯞꯃꯤꯟꯅꯗꯦ꯫ ꯑꯗꯨꯗꯤ ꯃꯣꯏ ꯃꯔꯣꯟꯁꯨ ꯊꯣꯛꯈꯤꯗ꯭ꯔꯦ, ꯃꯅꯥꯁꯨ ꯄꯪꯈ꯭ꯔꯦ, ꯃꯃꯤꯠꯁꯨ ꯇꯥꯡꯈ꯭ꯔꯦ꯫ ꯃꯤꯑꯣꯏ ꯂꯤꯁꯤꯡ ꯀꯌꯥꯅ ꯁꯔꯨꯛ ꯌꯥꯗꯨꯅ ꯄꯥꯡꯊꯣꯛꯈꯤꯕ ꯃꯤꯐꯝ ꯑꯗꯨꯗ ꯁꯣꯁꯤꯌꯦꯜ ꯑꯦꯛꯇꯤꯚꯤꯁ꯭ꯠ ꯕ꯭ꯔꯤꯟꯗꯥ ꯊꯧꯅꯥꯎꯖꯝ, ꯁꯅꯥ ꯂꯩꯕꯥꯛ ꯄꯥꯎꯆꯦꯒꯤ ꯑꯦꯗꯤꯇꯔ ꯍꯦꯃꯟꯇ ꯀꯨꯃꯥꯔ ꯅꯤꯉꯣꯝꯕꯝꯅꯆꯤꯡꯕ ꯃꯁꯛ ꯅꯥꯏꯕ ꯃꯤꯑꯣꯏ ꯀꯌꯥꯅ ꯔꯤꯁꯣꯔꯁ ꯄꯔꯁꯟ ꯑꯣꯏꯅ ꯁꯔꯨꯛ ꯌꯥꯈꯤ꯫ ꯐꯧꯕꯥꯛꯆꯥꯎ ꯏꯀꯥꯏ ꯑꯋꯥꯡ ꯂꯩꯀꯥꯏꯗ ꯀꯨꯀꯤ ꯈꯨꯠꯂꯥꯏ ꯄꯥꯏꯕꯁꯤꯡꯅ ꯀꯥꯞꯁꯤꯜꯂꯛꯈꯤꯕ ꯄꯣꯈꯥꯏꯗ꯭ꯔꯤꯕ ꯕꯣꯝ ꯑꯃ ꯏꯪꯈꯣꯜꯗ ꯇꯥꯗꯨꯅ ꯂꯩꯔꯝꯕꯗꯒꯤ ꯉꯁꯤ ꯑꯌꯨꯛ ꯃꯅꯤꯄꯨꯔ ꯄꯨꯂꯤꯁꯀꯤ ꯕꯣꯝ ꯑꯦꯛꯁꯄꯔꯠꯀꯤ ꯀꯥꯡꯕꯨꯅ ꯑꯁꯣꯏ ꯑꯉꯥꯝ ꯌꯥꯎꯗꯅ ꯄꯣꯈꯥꯏꯍꯟꯈ꯭ꯔꯦ꯫ ꯍꯤꯔꯝ ꯑꯁꯤꯒꯤ ꯃꯇꯥꯡꯗꯁꯨ ꯄꯥꯎꯗꯝ ꯑꯃ꯫ ꯆꯨꯔꯥꯆꯥꯟꯗꯄꯨꯔ ꯗꯤꯁꯇ꯭ꯔꯤꯛꯀ ꯇꯥꯏꯅꯕ ꯕꯤꯁꯅꯨꯄꯨꯔ ꯗꯤꯁꯇ꯭ꯔꯤꯛꯀꯤ ꯀꯨꯝꯕꯤ ꯀꯦꯟꯗ꯭ꯔꯒꯤ ꯃꯅꯨꯡ ꯆꯟꯕ ꯐꯧꯕꯥꯛꯆꯥꯎ ꯏꯀꯥꯏ ꯑꯋꯥꯡ ꯂꯩꯀꯥꯏꯗ ꯀꯨꯀꯤ ꯈꯨꯠꯂꯥꯏ ꯄꯥꯏꯕꯁꯤꯡꯅ ꯀꯥꯞꯁꯤꯜꯂꯛꯈꯤꯕ ꯄꯣꯈꯥꯏꯍꯧꯗ꯭ꯔꯕ ꯕꯣꯝ ꯑꯃ ꯏꯪꯈꯣꯜꯗ ꯇꯥꯗꯨꯅ ꯂꯩꯔꯝꯕꯗꯒꯤ ꯉꯁꯤ ꯑꯌꯨꯛ ꯃꯅꯤꯄꯨꯔ ꯄꯨꯂꯤꯁꯀꯤ ꯕꯣꯝ ꯑꯦꯛꯁꯄꯔꯠꯀꯤ ꯀꯥꯡꯕꯨꯅ ꯑꯁꯣꯏ ꯑꯉꯥꯝ ꯌꯥꯎꯗꯅ ꯄꯣꯈꯥꯏꯍꯟꯈ꯭ꯔꯦ꯫ ꯄꯥꯎ ꯑꯁꯤꯅ ꯍꯥꯏ, ꯉꯁꯤ ꯑꯌꯨꯛ ꯄꯨꯡ 6:40 ꯔꯣꯝ ꯇꯥꯕ ꯃꯇꯝꯗ ꯑꯁꯣꯏ ꯑꯉꯥꯝ ꯌꯥꯎꯗꯅ ꯄꯣꯈꯥꯏꯍꯟꯈ꯭ꯔꯕ ꯕꯣꯝ ꯑꯗꯨ ꯂꯩꯀꯥꯏ ꯑꯗꯨꯗ ꯂꯩꯕ ꯂꯣꯡꯖꯝ ꯔꯟꯖꯤꯇꯥ ꯀꯧꯕꯤ ꯅꯨꯄꯤ ꯑꯃꯒꯤ ꯏꯪꯈꯣꯜꯗ ꯇꯥꯗꯨꯅ ꯂꯩꯔꯝꯈꯤꯕꯅꯤ ꯍꯥꯏꯔꯤ꯫ ꯉꯔꯥꯡ ꯅꯨꯃꯤꯗꯥꯡ ꯂꯣꯡꯖꯝ ꯔꯟꯖꯤꯇꯥꯅ ꯂꯩꯀꯥꯏ ꯑꯗꯨꯗ ꯍꯥꯡꯗꯨꯅ ꯂꯩꯔꯤꯕ ꯔꯤꯂꯤꯐ ꯀꯦꯝꯞꯇ ꯂꯩꯔꯤꯕ ꯃꯤꯑꯣꯏꯁꯤꯡꯅ ꯆꯥꯅꯕ ꯏꯟꯁꯥꯡ ꯊꯣꯡꯅꯕ ꯏꯪꯈꯣꯜ ꯑꯗꯨꯗ ꯃꯅꯥ ꯃꯁꯤꯡꯁꯤꯡ ꯍꯦꯛꯄ ꯆꯪꯂꯨꯕ ꯃꯇꯝꯗ ꯕꯣꯝ ꯑꯗꯨ ꯊꯦꯡꯅꯔꯛꯈꯤꯕꯅꯤ ꯍꯥꯏꯔꯤ꯫ ꯈꯨꯗꯛꯇ ꯄꯨꯂꯤꯁꯇ ꯄꯥꯎ ꯄꯤꯔꯕ ꯃꯇꯨꯡ ꯑꯦꯛꯁꯄꯔꯠꯀꯤ ꯀꯥꯡꯕꯨ ꯂꯥꯛꯇꯨꯅ ꯌꯦꯡꯁꯤꯟꯈꯤ꯫ ꯑꯗꯨꯝ ꯑꯣꯏꯅꯃꯛ ꯉꯔꯥꯡ ꯅꯨꯃꯤꯗꯥꯡꯒꯤ ꯃꯇꯝ ꯑꯣꯏꯕꯅ ꯃꯔꯝ ꯑꯣꯏꯔꯒ ꯕꯣꯝ ꯑꯗꯨ ꯄꯣꯈꯥꯏꯍꯟꯕꯗ ꯈꯨꯗꯣꯡ ꯆꯥꯔꯣꯏ ꯍꯥꯏꯅ ꯉꯔꯥꯡ ꯑꯍꯤꯡ ꯆꯨꯞꯄ ꯃꯐꯝ ꯑꯗꯨꯗ ꯀꯅꯥꯒꯨꯝꯕ ꯃꯤꯑꯣꯏ ꯑꯃꯠꯇ ꯆꯪꯍꯟꯗꯅ ꯑꯀꯟꯕ ꯆꯦꯛꯁꯤꯟ ꯊꯧꯔꯥꯡ ꯂꯧꯈꯠꯂꯕ ꯃꯇꯨꯡ ꯉꯁꯤ ꯑꯌꯨꯛ ꯕꯣꯝ ꯑꯗꯨ ꯄꯣꯛꯈꯥꯏꯍꯟꯈꯤꯕꯅꯤ ꯍꯥꯏꯔꯤ꯫ ꯊꯧꯕꯥꯜ ꯀꯦꯟꯗ꯭ꯔꯒꯤ MLA Okram ꯏꯕꯣꯕꯤ ꯁꯤꯡꯌꯥꯒꯤ ꯃꯤꯠꯌꯦꯡ ꯃꯈꯥꯗ ꯅꯤꯉꯣꯃꯝ ꯑꯥꯏꯗꯤꯌꯦꯜꯁ ꯌꯨꯊ ꯀ꯭ꯂꯕ ꯊꯧꯕꯥꯜ ꯅꯤꯉꯣꯃꯝꯅ ꯁꯤꯟꯗꯨꯅ "ꯑꯊꯧꯕꯁꯤꯡꯗ ꯀꯠꯊꯣꯛꯂꯕ ꯏ" ꯍꯥꯏꯕ ꯍꯤꯔꯝꯗ ꯏ ꯗꯥꯟ ꯇꯧꯕꯒꯤ ꯊꯧꯔꯝ ꯑꯃ ꯉꯁꯤ ꯊꯧꯕꯥꯜ ꯅꯤꯉꯣꯃꯝꯗ ꯄꯥꯡꯊꯣꯛꯈ꯭ꯔꯦ꯫ ꯏ ꯗꯥꯟ ꯇꯧꯕ ꯑꯗꯨꯗ ꯈꯥꯉꯕꯣꯛ ꯀꯦꯟꯗ꯭ꯔꯒꯤ MLA Okram ꯁꯨꯔꯖꯀꯨꯃꯥꯔ ꯁꯤꯡꯍ ꯌꯥꯎꯅ ꯅꯨꯄꯥ ꯅꯨꯄꯤ ꯄꯨꯟꯅ ꯃꯤꯑꯣꯏ 30ꯅ ꯏ ꯗꯥꯟ ꯇꯧꯈꯤ꯫ ꯏ ꯗꯥꯟ ꯇꯧꯕ ꯑꯗꯨꯒ ꯃꯔꯤ ꯂꯩꯅꯅ MLA ꯑꯣ ꯁꯨꯔꯖꯀꯨꯃꯥꯔꯅ ꯍꯥꯏ, ꯂꯝꯗꯝ ꯑꯁꯤꯗ ꯊꯣꯛꯂꯤꯕ ꯑꯆꯧꯕ ꯏꯔꯥꯡ ꯑꯁꯤ ꯅꯨꯃꯤꯠ 68ꯅꯤ ꯁꯨꯔꯛꯂꯕ ꯐꯥꯎꯕ ꯑꯍꯤꯡ ꯌꯥꯔꯦꯛꯇꯨꯅ ꯁꯪꯂꯤ꯫ ꯂꯝꯗꯝ ꯑꯁꯤꯒꯤ ꯃꯔꯩꯕꯥꯛꯄꯨ ꯅꯨꯡꯁꯤꯖꯗꯨꯅ ꯚꯣꯂꯨꯟꯇꯤꯌꯔ ꯑꯣꯏꯅ ꯊꯣꯔꯛꯂꯤꯕ ꯅꯍꯥꯔꯣꯜꯁꯤꯡꯅ ꯂꯝꯗꯝ ꯑꯁꯤꯗ ꯁꯥꯟꯇꯤ ꯍꯟꯖꯤꯜꯍꯟꯅꯕ ꯍꯣꯠꯅꯔꯗ꯭ꯔꯕꯗꯤ ꯑꯇꯩ ꯎꯄꯥꯏ ꯑꯃꯠꯇ ꯂꯩꯔꯣꯏ ꯍꯥꯏꯈꯤ꯫ ꯃꯍꯥꯛꯅ ꯂꯝꯗꯝ ꯑꯁꯤꯒꯤ ꯇꯝꯄꯥꯛꯀꯤ ꯏꯃꯥ ꯏꯕꯦꯜꯁꯤꯡ ꯑꯃꯗꯤ ꯇ꯭ꯔꯥꯏꯕꯦꯜꯒꯤ ꯏꯃꯥ ꯏꯕꯦꯜꯁꯤꯡꯅꯁꯨ ꯏꯆꯥ ꯏꯁꯨꯁꯤꯡꯕꯨ ꯅꯥꯎꯌꯣꯛ ꯅꯥꯎꯀꯣꯟꯕꯤꯗꯨꯅ ꯂꯝꯗꯝ ꯑꯁꯤꯗ ꯑꯃꯨꯛꯇꯗꯤ ꯁꯥꯟꯇꯤ ꯍꯟꯖꯤꯟꯕꯤꯔꯛꯅꯕ ꯍꯣꯠꯅꯃꯤꯟꯅꯁꯤ ꯍꯥꯏꯅ MLA ꯑꯣ ꯁꯨꯔꯖꯀꯨꯃꯥꯔꯅ ꯃꯤꯌꯥꯝꯗ ꯑꯄꯤꯜ ꯇꯧꯔꯛꯈꯤ꯫ ꯑꯩꯈꯣꯏꯒꯤ ꯃꯅꯤꯄꯨꯔꯗ ꯂꯩꯕꯤꯔꯤꯕ ꯏꯃꯥꯁꯤꯡꯅ ꯍꯥꯏꯕ ꯇꯥꯔꯦ, ꯑꯆꯧꯕ ꯊꯧꯗꯥꯡ ꯂꯧꯕꯤꯔꯒ ꯅꯍꯥꯔꯣꯟꯁꯤꯡ, ꯅꯍꯥꯁꯤꯡ ꯃꯌꯥꯝꯁꯤꯡꯁꯤ ꯆꯦꯠꯁꯤꯟꯅ ꯑꯩꯈꯣꯏ ꯀꯣꯟꯁꯤꯟꯕꯤꯔꯒ ꯑꯃꯨꯛꯇꯪ ꯁꯥꯟꯇꯤ ꯄꯨꯔꯛꯄ ꯃꯅꯤꯄꯨꯔꯒꯤ ꯄ꯭ꯔꯖꯥꯗ, ꯃꯔꯨꯑꯣꯏꯅ ꯊꯧꯕꯥꯜ ꯃꯥꯏꯀꯩꯒꯤ ꯂꯩꯕꯤꯔꯤꯕ ꯏꯃꯥ ꯏꯕꯦꯜ ꯃꯌꯥꯝꯁꯤꯡ, ꯃꯅꯤꯄꯨꯔꯒꯤ ꯂꯩꯕꯤꯔꯤꯕ ꯗꯤꯁꯇ꯭ꯔꯤꯛ ꯗꯤꯁꯇ꯭ꯔꯤꯛꯀꯤ ꯂꯩꯕꯤꯔꯤꯕ ꯑꯩꯈꯣꯏꯒꯤ ꯚꯦꯂꯤꯒꯤ ꯏꯃꯥ ꯏꯕꯦꯜꯁꯤꯡ ꯈꯛꯇ ꯅꯠꯇꯕ, ꯇ꯭ꯔꯥꯏꯕꯦꯜꯒꯤ ꯂꯩꯕꯤꯔꯤꯕ ꯃꯌꯥꯝꯁꯤꯡꯁꯤꯁꯨ ꯏꯃꯥ ꯃꯌꯥꯝꯁꯤꯅ ꯃꯆꯥ ꯃꯌꯥꯝꯁꯤꯕꯨ ꯀꯣꯟꯁꯤꯜꯂꯒ ꯁꯥꯟꯇꯤ, ꯄꯤꯁ ꯄꯨꯔꯛꯄꯗ ꯅꯠꯇꯅ ꯎꯄꯥꯏ ꯁꯨꯡꯂꯩ ꯂꯩꯔꯣꯏ ꯍꯥꯏꯗꯨꯅ ꯑꯩ ꯉꯁꯤꯒꯤ ꯇꯥꯟꯖꯥ ꯑꯁꯤ ꯂꯧꯖꯔꯒ ꯑꯩ ꯃꯁꯤ ꯊꯝꯖꯒꯦ꯫ ꯃꯅꯤꯄꯨꯔꯗ ꯊꯨꯅ ꯁꯥꯟꯇꯤ ꯄꯨꯔꯛꯇꯨꯅ ꯍꯥꯟꯅꯒꯤ ꯐꯤꯕꯝꯗ ꯍꯟꯖꯤꯟꯗꯨꯅ ꯀꯥꯡꯂꯨꯞꯀꯤ ꯂꯩꯔꯤꯕ ꯏꯆꯤꯜ ꯏꯅꯥꯎ ꯃꯌꯥꯝꯁꯤꯡꯁꯦ ꯅꯨꯡꯁꯤ ꯆꯥꯟꯅꯅ ꯂꯩꯕ ꯃꯅꯤꯄꯨꯔ ꯑꯃ ꯄꯨꯔꯛꯄ ꯑꯣꯏꯔꯁꯤ꯫ ꯏꯝꯐꯥꯜꯒꯤ ꯁꯤꯡꯖꯃꯩ ꯆꯤꯡꯉꯥꯃꯊꯛꯇ ꯂꯩꯕ Relief Centre for the Welfare of Differently Abled Person ꯃꯅꯤꯄꯨꯔꯅ ꯃꯔꯨ ꯑꯣꯏꯅ ꯍꯛꯆꯥꯡꯒꯤ ꯐꯤꯕꯝ ꯃꯤꯃꯥꯟꯅꯗ꯭ꯔꯕꯁꯤꯡꯗ ꯗꯔꯀꯥꯔ ꯑꯣꯏꯕ ꯃꯇꯦꯡ ꯄꯥꯡꯗꯨꯅ ꯂꯥꯛꯄꯒꯤ ꯃꯈꯥ ꯇꯥꯔꯛꯄ ꯑꯣꯏꯅ ꯉꯁꯤꯁꯨ ꯃ꯭ꯌꯥꯟꯃꯥꯔ ꯑꯃꯗꯤ ꯃꯤꯖꯣꯔꯥꯝꯗꯒꯤ ꯑꯥꯏꯟ ꯀꯥꯏꯅ ꯆꯪꯁꯤꯜꯂꯛꯄ ꯅꯥꯔꯀꯣ ꯇꯦꯔꯣꯔꯤꯁꯁꯤꯡꯅ ꯆꯠꯊꯔꯛꯄ ꯃꯤꯍꯥꯠ ꯃꯤꯄꯨꯟ, ꯌꯨꯝ ꯀꯩ ꯃꯩ ꯊꯥꯕꯒꯤ ꯊꯧꯗꯣꯛꯇ ꯂꯥꯟꯖꯦꯟꯅꯕꯗꯒꯤ ꯔꯤꯂꯤꯐ ꯀꯦꯝꯞꯇ ꯂꯩꯔꯤꯕ ꯑꯃꯗꯤ ꯈꯨꯟ ꯉꯥꯛꯂꯤꯕ ꯈꯨꯟꯖꯥꯁꯤꯡꯗ ꯈꯔꯗꯪ ꯑꯣꯏꯔꯕꯁꯨ ꯃꯇꯦꯡ ꯑꯣꯏꯅꯕ ꯉꯁꯤ ꯕꯤꯁꯅꯨꯄꯨꯔ ꯗꯤꯁꯇ꯭ꯔꯤꯛꯀꯤ ꯇꯦꯔꯥ ꯀꯣꯛꯆꯥꯡꯕꯤ ꯈꯨꯗꯦꯛꯄꯤꯗ ꯁꯂꯥꯏ ꯀꯟꯕ ꯂꯨꯞꯅ ꯍꯥꯡꯂꯤꯕ ꯔꯤꯂꯤꯐ ꯀꯦꯝꯞꯇ ꯁꯦꯜꯒꯤ ꯇꯦꯡꯕꯥꯡ ꯈꯨꯠꯁꯤꯟꯅꯈ꯭ꯔꯦ꯫ Relief Centre for the Welfare of Differently Abled Person ꯃꯅꯤꯄꯨꯔꯒꯤ ꯃꯦꯗꯤꯌꯥ ꯑꯦꯗꯚꯥꯏꯖꯔ ꯅꯤꯃꯣꯜ ꯅꯤꯃꯣꯃꯝ ꯑꯃꯗꯤ ꯁꯦꯟꯇꯔ ꯑꯁꯤꯒꯤ ꯄ꯭ꯔꯣꯒ꯭ꯔꯥꯝ ꯃꯦꯅꯦꯖꯔ ꯃꯣꯏꯔꯥꯡꯊꯦꯝ ꯄ꯭ꯔꯦꯃꯤꯌꯔ ꯏꯟꯇꯔꯅꯦꯁꯅꯦꯜ ꯑꯦꯋꯥꯔꯗꯤ ꯑꯅꯤꯅ ꯂꯨꯆꯤꯡꯗꯨꯅ ꯁꯦꯜꯒꯤ ꯇꯦꯡꯕꯥꯡ ꯑꯗꯨ ꯔꯤꯂꯤꯐ ꯀꯦꯝꯞ ꯑꯁꯤꯒꯤ ꯊꯧꯃꯤ ꯑꯦꯜ ꯒꯣꯄꯥꯜꯅ ꯂꯨꯆꯤꯡꯕ ꯃꯤꯍꯨꯠ ꯀꯥꯡꯕꯨ ꯑꯃꯗ ꯈꯨꯠꯁꯤꯟꯅꯈꯤ꯫ ꯁꯦꯜꯒꯤ ꯇꯦꯡꯕꯥꯡ ꯑꯗꯨ ꯈꯨꯠꯁꯤꯟꯅꯔꯗꯨꯅ ꯔꯤꯂꯤꯐ ꯁꯦꯟꯇꯔꯒꯤ ꯃꯦꯗꯤꯌꯥ ꯑꯦꯗꯚꯥꯏꯖꯔ ꯅꯤꯃꯣꯜ ꯅꯤꯉꯣꯃꯝꯅ ꯍꯥꯏ, ꯇꯦꯡꯕꯥꯡꯒꯤ ꯁꯦꯜꯐꯝ ꯑꯁꯤ ꯇꯁꯦꯡꯅ ꯍꯥꯏꯔꯕꯗꯤ ꯂꯣꯛꯇꯥꯛ ꯄꯥꯠꯇ ꯊꯨꯝ ꯕꯣꯔꯥ ꯑꯃ ꯊꯥꯗꯕꯒꯨꯝꯕꯅꯤ꯫ ꯑꯗꯨꯕꯨ ꯔꯤꯂꯤꯐ ꯁꯦꯟꯇꯔꯒꯤ ꯄꯥꯟꯗꯝꯗꯤ ꯍꯧꯖꯤꯛ ꯆꯠꯊꯔꯤꯕ ꯅꯥꯔꯀꯣ ꯇꯦꯔꯣꯔꯤꯁꯠꯀꯤ ꯂꯥꯟꯗꯥꯕ ꯑꯋꯥ ꯑꯅꯥ ꯃꯥꯌꯣꯛꯅꯔꯤꯕ ꯏꯔꯩꯆꯥꯁꯤꯡꯒꯤ ꯑꯋꯥ ꯑꯅꯥꯗ ꯁꯔꯨꯛ ꯌꯥꯖꯕꯒ ꯂꯣꯏꯅꯅ ꯃꯤꯑꯣꯏꯕꯒꯤ ꯃꯤꯅꯨꯡꯁꯤꯒ ꯂꯣꯏꯅꯅ ꯑꯉꯝꯕ ꯃꯇꯦꯡ ꯄꯥꯡꯖꯕꯅꯤ꯫ ꯃꯈꯥ ꯇꯥꯅ ꯕꯤꯁꯅꯨꯄꯨꯔ ꯗꯤꯁꯇ꯭ꯔꯤꯛꯀꯤ ꯑꯣꯏꯅ ꯏꯔꯥꯡꯁꯤꯡꯗꯒꯤ ꯂꯥꯟꯖꯦꯟ ꯂꯥꯛꯅꯤꯡꯕ ꯃꯇꯝꯗ ꯂꯥꯛꯂꯒ ꯅꯣꯡꯃꯩ ꯀꯥꯞꯁꯤꯟꯕ ꯉꯝꯕ, ꯕꯣꯝ ꯂꯪꯁꯤꯟꯕ ꯌꯥꯕ ꯃꯐꯝ ꯑꯃꯅꯤ꯫ ꯃꯐꯝꯁꯤꯗ ꯂꯩꯔꯤꯕꯗꯤ ꯆꯨꯔꯆꯥꯟꯄꯨꯔꯗ ꯂꯩꯕꯒ ꯆꯞ ꯃꯥꯟꯅꯩ꯫ ꯃꯔꯝꯁꯤꯅ ꯃꯐꯝ ꯑꯁꯤꯗ ꯁꯨꯡꯂꯩ ꯂꯩꯅꯤꯡꯗꯦ꯫ ꯍꯟꯗꯛꯇ ꯀ꯭ꯋꯥꯛꯇꯥ ꯃ꯭ꯌꯨꯅꯤꯁꯤꯄꯥꯜ ꯀꯥꯎꯟꯁꯤꯜ ꯋꯥꯔꯗ ꯅꯝꯕꯔ 9ꯗꯒꯤ ꯔꯤꯀꯤ ꯀꯧꯕ ꯃꯤꯑꯣꯏ ꯑꯃ ꯂꯨꯝꯂꯒ ꯅꯣꯡꯃꯩ ꯀꯥꯞꯇꯨꯅ ꯍꯥꯠꯈꯤꯕ, ꯃꯩꯇꯩ ꯄꯥꯡꯒꯜꯁꯤꯡꯁꯨ ꯕꯣꯝ ꯂꯪꯁꯤꯟꯗꯨꯅ ꯁꯣꯛꯂꯤꯕ, ꯅꯣꯡꯃꯩꯅ ꯀꯥꯞꯂꯛꯄꯗ ꯁꯣꯛꯈꯤꯕ ꯀꯌꯥ ꯑꯗꯨ ꯈꯪꯅ ꯈꯪꯅ ꯃꯅꯤꯄꯨꯔ ꯂꯩꯉꯥꯛꯅ ꯃꯐꯝꯗꯨꯗ ꯈꯨꯗꯝ ꯂꯩꯇꯅꯕ ꯈꯨꯟꯗꯥ ꯂꯩꯇꯥꯅꯕ ꯁꯤꯟꯕꯤꯔꯤꯕ ꯆꯨꯔꯆꯥꯟꯄꯨꯔꯗꯒꯤ ꯊꯋꯥꯏ ꯍꯤꯡꯗꯨꯅ ꯂꯥꯛꯂꯦ, ꯑꯗꯨꯒ ꯑꯃꯨꯛ ꯃꯐꯝ ꯑꯗꯨꯗ ꯍꯣꯏꯖꯤꯜꯂꯒ ꯄꯨꯟꯅ ꯍꯥꯠꯅꯕ ꯁꯤꯟꯕꯒ ꯆꯞ ꯃꯥꯟꯅꯩ꯫ ꯃꯔꯝꯁꯤꯅ ꯃꯌꯥꯝꯅꯁꯨ ꯂꯩꯍꯟꯒꯦ ꯍꯥꯏꯔꯒꯗꯤ ꯆꯤꯐ ꯃꯤꯅꯤꯁꯇꯔ ꯑꯦꯟ ꯕꯤꯔꯦꯟ ꯃꯁꯥꯁꯨ ꯃꯐꯝꯁꯤꯗ ꯂꯩꯃꯤꯟꯅꯁꯤ, ꯃꯇꯝꯗꯨꯗ ꯃꯤꯌꯥꯝꯁꯨ ꯌꯥꯒꯦ ꯍꯥꯏꯕ ꯋꯥꯐꯝꯁꯤꯡꯁꯨ ꯐꯣꯡꯗꯣꯛꯂꯛꯈꯤ꯫ ꯂꯩꯔꯤꯕ ꯃꯣꯏꯔꯥꯡꯗ ꯂꯩꯔꯤꯕ ꯖꯒꯥ ꯖꯒꯥꯗ ꯂꯩꯔꯤꯕ ꯀꯦꯝꯞ ꯈꯨꯗꯤꯡꯃꯛꯇ ꯅꯣꯡꯃ ꯈꯛꯇꯪ ꯑꯣꯏꯔꯁꯨ ꯂꯥꯛꯄꯤꯔꯒ ꯀꯔꯝꯕ ꯃꯑꯣꯡꯗ ꯀꯔꯝꯍꯥꯏꯅ ꯍꯤꯡꯉꯤꯒꯦ, ꯀꯔꯝꯕ ꯃꯑꯣꯡꯗ ꯂꯦꯜꯂꯤꯒꯦ, ꯀꯔꯝꯕ ꯐꯤꯕꯝꯗ ꯂꯩꯔꯤꯒꯦ, ꯑꯉꯥꯡ ꯃꯆꯥ ꯃꯁꯨ ꯌꯥꯎꯔꯤꯁꯤꯡꯁꯤꯒ ꯀꯔꯝꯍꯥꯏꯅ ꯂꯩꯔꯤꯒꯦ ꯍꯥꯏꯕꯗꯣ ꯁꯤ.ꯑꯦꯝ. ꯕꯤꯔꯦꯟꯅꯁꯨ ꯅꯣꯡꯃꯇꯁꯨ ꯂꯥꯛꯄꯤꯗꯦ꯫ ꯈꯕꯔꯗ, ꯔꯦꯗꯤꯑꯣꯗ, ISTVꯗ ꯄꯨꯝꯅꯃꯛꯇꯗꯤ ꯌꯥꯝꯅ ꯌꯥꯝꯅ ꯋꯥꯗꯣ ꯐꯖꯅ ꯐꯖꯅ ꯉꯥꯡꯕꯤꯔꯦ꯫ ꯑꯗꯨꯒ ꯍꯧꯖꯤꯛ ꯍꯧꯖꯤꯛ ꯑꯩꯈꯣꯏꯒꯤ ꯃꯥꯡ ꯇꯥꯛꯏꯕ ꯂꯥꯛꯏꯕ ꯄꯨꯝꯅꯃꯛꯁꯦ ꯍꯧꯖꯤꯛ ꯁꯦꯔꯤꯀꯜꯆꯔꯒꯤ ꯅꯤꯡꯇꯥ ꯃꯐꯝꯁꯤꯗ ꯑꯩꯈꯣꯏꯁꯦ ꯄꯨꯝꯅꯃꯛ ꯑꯁꯤꯒꯤ ꯌꯨꯝ ꯁꯥꯗꯅ ꯂꯩꯕꯤꯔꯦ ꯈꯣꯠꯄꯤꯔꯦ ꯍꯥꯏꯗꯅ ꯂꯣꯏꯅ ꯍꯥꯏꯕꯤꯔꯦ꯫ ꯆꯨꯔꯆꯥꯟꯄꯨꯔꯗ ꯇꯧꯔꯤꯕ ꯊꯧꯗꯣꯛꯁꯤꯒꯤ ꯆꯞ ꯃꯥꯟꯅꯅ ꯑꯩꯈꯣꯏꯁꯦ ꯑꯃꯨꯛ ꯑꯗꯨꯗ ꯁꯤꯍꯧꯗꯔꯦ ꯍꯥꯏꯔꯒ ꯀ꯭ꯋꯥꯛꯇꯥꯁꯤꯗ ꯂꯩꯔꯒ ꯄꯨꯂꯞ ꯍꯥꯠꯀꯦꯅ ꯍꯥꯏꯔꯤꯕ꯭ꯔꯕ? ꯄꯨꯂꯤꯁꯅ ꯐꯥꯗꯨꯅ ꯄꯨꯂꯤꯁ ꯀꯁꯇꯗꯤꯗ ꯂꯩꯕ ꯗ꯭ꯔꯒ ꯂꯂꯣꯟꯕ ꯃꯤꯑꯣꯏ ꯑꯃꯅ ꯄꯨꯂꯤꯁ ꯀꯟꯁꯇꯦꯕꯜ ꯑꯃꯗꯒꯤ ꯅꯣꯡꯃꯩ ꯃꯨꯜꯂꯕ ꯃꯇꯨꯡ ꯄꯨꯂꯤꯁ ꯇꯝꯅ ꯅꯣꯡꯃꯩ ꯀꯥꯞꯁꯤꯜꯂꯝꯂꯒ ꯆꯦꯟꯈꯤꯅꯕ ꯍꯣꯠꯅꯈ꯭ꯔꯦ꯫ ꯊꯧꯗꯣꯛ ꯑꯗꯨꯗ ꯄꯨꯂꯤꯁ ꯄꯔꯁꯣꯅꯦꯜ ꯑꯃ ꯁꯣꯛꯈꯤꯕꯒ ꯂꯣꯏꯅꯅ ꯃꯤꯑꯣꯏ ꯑꯗꯨ ꯄꯨꯂꯤꯁꯅ ꯅꯣꯡꯃꯩꯅ ꯀꯥꯞꯂꯕ ꯃꯇꯨꯡ ꯑꯃꯨꯛ ꯍꯟꯅ ꯐꯥꯈ꯭ꯔꯦ꯫ ꯊꯧꯗꯣꯛ ꯑꯁꯤ ꯉꯔꯥꯡ ꯌꯨꯝꯊꯪꯅꯔꯤꯕ ꯑꯁꯥꯝꯒꯤ ꯃꯔꯤꯒꯥꯎꯟꯗ ꯊꯣꯛꯈꯤꯕꯅꯤ꯫ ꯄꯨꯂꯤꯁꯅ ꯅꯣꯡꯃꯩꯅ ꯀꯥꯞꯄꯗꯒꯤ ꯁꯣꯛꯂꯕ ꯗ꯭ꯔꯒ ꯂꯂꯣꯟꯕ ꯃꯤꯑꯣꯏ ꯑꯗꯨꯒꯤ ꯃꯃꯤꯡ ꯃꯣꯔꯐꯤꯖꯨꯛ ꯍꯥꯀꯤ ꯀꯧꯏ, ꯑꯗꯨꯒ ꯁꯣꯛꯂꯕ ꯄꯔꯁꯣꯅꯦꯜ ꯑꯗꯨꯒꯤ ꯃꯃꯤꯡ ꯑꯦꯟ ꯏꯟꯗ꯭ꯔꯖꯤꯠ ꯒꯣꯒꯣꯏ ꯀꯧꯏ꯫ ꯃꯈꯣꯏ ꯑꯅꯤꯃꯛ ꯃꯔꯤꯒꯥꯎꯟꯒꯤ ꯍꯣꯁꯄꯤꯇꯥꯜ ꯑꯃꯗ ꯂꯥꯏꯀꯠꯅꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯀꯨꯀꯤ ꯈꯨꯠꯂꯥꯏ ꯄꯥꯏꯕꯁꯤꯡꯅ ꯅꯣꯡꯃꯩ ꯆꯤꯡꯗꯣꯜꯗ ꯐꯥꯅꯕ ꯍꯣꯠꯅꯔꯝꯕꯗ ꯃꯣꯔꯦꯗ ꯂꯩꯕ ꯃꯅꯤꯄꯨꯔ ꯄꯨꯂꯤꯁ ꯀꯃꯥꯟꯗꯣꯒꯤ ꯄꯔꯁꯣꯅꯦꯜ ꯑꯅꯤ ꯁꯤꯅꯤꯡꯆꯤꯠꯇ ꯍꯤꯡꯍꯧꯔꯦ꯫ ꯁ꯭ꯇꯦꯠ ꯑꯁꯤꯗ ꯄ꯭ꯔꯁꯤꯗꯦꯟꯠ ꯔꯨꯜ ꯂꯥꯛꯂꯕꯁꯨ ꯑꯩꯈꯣꯏꯒꯤ ꯆꯞ ꯆꯥꯕ ꯊꯧꯅꯥ ꯂꯤꯡꯖꯦꯜ ꯎꯠꯊꯣꯛꯇꯨꯅ ꯃꯅꯤꯄꯨꯔ ꯀꯟꯃꯤꯟꯅꯅꯕ ꯃꯊꯧ ꯇꯥꯏ ꯍꯥꯏꯅ ꯇꯤ.ꯑꯩꯆ. ꯕ꯭ꯔꯤꯟꯗꯥꯅ ꯍꯥꯏꯈ꯭ꯔꯦ꯫ ꯐꯨꯕꯥꯛꯆꯥꯎ ꯏꯀꯥꯏ ꯑꯋꯥꯡ ꯂꯩꯀꯥꯏꯗ ꯀꯨꯀꯤ ꯈꯨꯠꯂꯥꯏ ꯄꯥꯏꯕꯁꯤꯡꯅ ꯀꯥꯞꯁꯤꯜꯂꯛꯈꯤꯕ ꯄꯣꯈꯥꯏꯈꯤꯗ꯭ꯔꯤꯕ ꯕꯣꯝ ꯑꯃ ꯑꯦꯛꯁꯄꯥꯔꯠꯀꯤ ꯀꯥꯡꯕꯨꯅ ꯑꯁꯣꯏ ꯑꯉꯥꯝ ꯌꯥꯎꯗꯅ ꯄꯣꯈꯥꯏꯍꯟꯈ꯭ꯔꯦ꯫